ꯅꯔꯦꯟꯗ꯭ꯔ ꯃꯣꯗꯤꯅ ꯀꯪꯂꯥꯗ ꯋꯥ ꯉꯥꯡꯉꯤ, ꯆꯨꯔꯆꯥꯟꯄꯨꯔꯗ ꯋꯥ ꯉꯥꯡꯉꯤ, ꯑꯗꯨꯒ ꯄꯨꯡ 1-2ꯈꯛ ꯃꯅꯤꯄꯨꯔꯗ ꯂꯩꯔꯝꯒꯅꯤ ꯍꯥꯏꯕꯁꯤꯗ ꯑꯩ ꯀꯩꯁꯨ ꯃꯥ ꯂꯥꯛꯄꯗ ꯀꯩꯁꯨ ꯑꯦꯛꯁꯄꯦꯛ ꯇꯧꯗꯦ꯫ ꯁꯣꯂꯨꯁꯟꯒꯤꯁꯨ ꯀꯩꯁꯨ ꯍꯥꯏꯒꯗꯕꯁꯨ ꯃꯥꯟꯗꯦ, ꯀꯩꯁꯨ ꯃꯥꯟꯗꯦ꯫ ꯑꯗꯨꯒ ꯑꯩꯅ ꯈꯜꯂꯝꯕꯗꯤ, ꯃꯥꯅ ꯂꯥꯛꯄ ꯃꯇꯝꯗ ꯄꯕ꯭ꯂꯤꯛꯇ ꯋꯥ ꯉꯥꯡꯕꯗꯗꯤ ꯄ꯭ꯔꯥꯏꯝ ꯃꯤꯅꯤꯁꯇꯔꯅꯤ, ꯉꯥꯡꯕ ꯌꯥꯕ ꯈꯔ, ꯉꯥꯡꯕ ꯌꯥꯗꯕ ꯈꯔ ꯑꯗꯨꯝ ꯂꯩꯅꯤ꯫ ꯑꯗꯨꯒ ꯑꯦꯛꯖꯦꯛ ꯄꯣꯏꯟ ꯈꯔ ꯍꯥꯏꯔꯀꯥꯟꯗ ꯍꯌꯦꯡ ꯅꯣꯡꯉꯥꯜꯂꯒ ꯃꯩ ꯆꯥꯛꯀꯗꯕ ꯄꯣꯠꯇꯨꯗꯤ ꯃꯥꯅ ꯊꯣꯛꯍꯟꯅꯤꯡꯗꯗꯅ ꯄꯣꯠ ꯈꯔ ꯑꯃꯗꯤ ꯅꯥꯊꯩꯔꯒ ꯊꯝꯅꯤ ꯍꯥꯏꯕꯁꯤꯗꯤ ꯑꯟꯗꯔꯁꯇꯦꯟ ꯇꯧꯏ꯫ ꯕꯠ ꯑꯩꯅ ꯈꯜꯂꯝꯕꯅ ꯃꯐꯝꯁꯤꯗ ꯂꯥꯛꯑꯒ ꯑꯣꯔ ꯆꯨꯔꯆꯥꯟꯄꯨꯔꯗ ꯑꯣꯏꯔꯁꯨ ꯃꯐꯝꯗꯨꯗ ꯄꯕ꯭ꯂꯤꯛ ꯂꯤꯗꯔꯁꯤꯡ ꯅꯠꯇ꯭ꯔꯒ ꯃꯈꯣꯏꯒꯤ ꯏꯂꯦꯛꯇꯦꯠ ꯃꯦꯝꯕꯔꯁꯤꯡ, ꯀꯩꯅꯣꯗ ꯏꯝꯐꯥꯜꯗ ꯑꯣꯏꯔꯁꯨ MLAꯁꯤꯡ ꯑꯃꯗꯤ ꯀꯩꯅꯣ ꯃꯥꯒꯤ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯁꯣꯁꯦꯜ ꯂꯤꯗꯔꯁꯤꯡ ꯀꯔꯤꯁꯤꯡ ꯎꯅꯔꯒ ꯀꯔꯤ ꯇꯧꯍꯟꯅꯤꯡꯉꯤ? ꯃꯥꯅ ꯑꯩꯁꯤ ꯇꯧꯔꯛꯑꯒꯦ ꯍꯥꯏꯔꯝꯗ꯭ꯔ ꯐꯥꯎꯗ, ꯍꯧꯖꯤꯛ ꯐꯥꯎꯕ ꯇꯧꯔꯤꯕ ꯄꯣꯠꯁꯤꯗ ꯅꯈꯣꯏꯅ ꯀꯔꯤ ꯄꯦꯟꯗꯕꯒꯦ? ꯑꯩꯈꯣꯏꯅ ꯇꯧꯕꯗ ꯁꯨꯃꯥꯏꯅ ꯄꯤꯁ ꯇꯣꯛ ꯇꯧꯔꯤ, ꯁꯣꯝꯗ ꯋꯥꯔꯤ ꯁꯥꯟꯅꯔꯤ, ꯑꯗꯨ ꯇꯧꯔꯤ ꯍꯥꯏꯗꯅ ꯄꯨꯃꯦꯟ ꯄꯥꯎꯃꯦꯟꯅꯗꯅ ꯋꯥ ꯉꯥꯡꯅꯗꯅ ꯑꯄꯥꯝ ꯄꯥꯝꯗ ꯃꯗꯨꯒꯤ ꯀꯩꯅꯣꯁꯦ ꯂꯧꯒꯗ꯭ꯔꯥ ꯀꯥꯏꯗꯤ ꯈꯜꯂꯝꯃꯦ꯫ ꯑꯗꯨꯕꯨ ꯃꯍꯥꯛꯅ ꯂꯥꯛꯏꯕꯗꯨꯗ ꯂꯥꯛꯑꯝꯃꯦ, ꯆꯠꯈ꯭ꯔꯦ, ꯋꯥ ꯈꯔ ꯉꯥꯡꯉꯝꯃꯦ, ꯆꯠꯈ꯭ꯔꯦ꯫ ꯉꯥꯡꯉꯤꯕꯗꯨꯁꯨ ꯍꯥꯟꯅ ꯍꯥꯟꯅꯒꯤ ꯐꯣꯔꯃꯦꯠꯇ ꯃꯅꯤꯄꯨꯔ ꯈꯔ ꯊꯥꯒꯠꯄ, ꯁ꯭ꯄꯣꯔꯠꯁꯀꯤ, ꯑꯗꯒꯤ ꯏꯃꯥ ꯀꯩꯊꯦꯜꯒꯤ, ꯀꯜꯆꯔꯒꯤ, ꯏꯃꯥ ꯋꯨꯃꯦꯟ ꯑꯦꯝꯄꯥꯋꯔꯃꯦꯟꯠꯀꯤ, ꯋꯨꯃꯦꯟ ꯑꯦꯝꯄꯥꯋꯔꯃꯦꯟꯠꯀꯤ, then operation ꯁꯤꯟꯗꯨꯔꯗ ꯃꯩꯇꯩ ꯃꯆꯥ ꯑꯃ ꯁꯤꯈꯤꯕꯅꯤ, ꯃꯗꯨꯒꯤꯗꯃꯛꯇ ꯑꯩꯈꯣꯏꯅ ꯆꯥꯎꯊꯣꯛꯆꯩ, ꯀꯞꯆꯩ, ꯅꯨꯡꯉꯥꯏꯖꯩ, ꯃꯦꯅꯤ ꯃꯣꯔ꯫ Then ꯀꯩꯅꯣꯁꯦ, ꯑꯋꯥꯕ ꯇꯥꯔꯕ ꯃꯤ ꯑꯃ ꯑꯅꯤꯒ ꯎꯅꯕ, ꯃꯗꯨꯁꯨ ꯀꯪꯀ꯭ꯔꯤꯠ ꯑꯣꯏꯕ ꯄꯣꯠ ꯑꯃ, ꯀꯔꯤ ꯑꯃ ꯍꯥꯏꯕꯁꯨ ꯅꯠꯇꯕ, ꯑꯣꯔ ꯃꯌꯥꯝꯗ ꯈꯪꯍꯟꯕꯁꯨ ꯅꯠꯇꯕ꯫ ꯃꯗꯨꯒꯤ ꯄꯣꯠ ꯃꯌꯥꯝꯗꯨ ꯇꯥꯔꯒ ꯃꯌꯥꯝ ꯌꯦꯡꯕꯤꯌꯨ, ꯂꯩꯕꯥꯛ ꯏꯟꯗꯤꯌꯥꯗꯒꯤ ꯍꯦꯛ ꯂꯥꯛꯄ ꯃꯤꯁꯤꯡꯁꯦ IDPꯒꯤ ꯃꯥꯒꯤ ꯔꯤꯂꯤꯐ ꯀꯦꯝꯞꯇ ꯆꯠꯂꯒ ꯃꯤ ꯑꯃ ꯑꯅꯤ ꯋꯥꯔꯤ ꯁꯥꯟꯅꯔꯝꯃꯒ ꯆꯠꯈꯤꯕ, ꯋꯥꯔꯤ ꯁꯥꯟꯅꯔꯝꯃꯒ ꯆꯠꯈꯤꯕ, ꯁꯤꯒꯤ ꯄꯣꯠꯁꯦ, ꯏꯟꯀ꯭ꯂꯨꯗꯤꯡ ꯅꯪꯒꯤ ꯀꯩꯅꯣꯁꯦ, ꯁꯨꯄ꯭ꯔꯤꯝ ꯀꯣꯔꯠꯀꯤ ꯖꯖ ꯈꯔ ꯐꯥꯎ ꯂꯥꯛꯑꯒ ꯆꯠꯈ꯭ꯔꯒ ꯃꯗꯨ ꯀꯔꯤ ꯑꯣꯏꯅ ꯊꯕꯛꯇ ꯑꯣꯟꯊꯣꯔꯛꯑꯕꯒꯦ? ꯑꯣꯀꯦ꯫ ꯑꯣꯟꯊꯣꯔꯛꯏꯕ ꯊꯕꯛꯇꯨ ꯐꯦꯜ ꯑꯣꯏꯕ ꯌꯥꯏ, ꯑꯣꯏꯗꯕ ꯌꯥꯏ, ꯕꯠ ꯊꯕꯛ ꯑꯃ ꯇꯧꯔꯤ ꯍꯥꯏꯕꯒꯤ ꯄꯣꯠꯁꯤꯃ ꯑꯩꯈꯣꯏꯗ ꯉꯁꯤ ꯐꯥꯎꯕ ꯎꯗ꯭ꯔꯤꯌꯦꯕ꯫ ꯅꯥꯎ, ꯁꯤꯅ ꯄꯣꯠ ꯑꯃꯅꯤ꯫ Then ꯑꯃꯅ ꯄ꯭ꯔꯣꯕ꯭ꯂꯦꯝꯁꯦ, ꯁꯣꯂꯨꯁꯟ ꯄꯣꯔꯛꯀꯗꯧꯔꯤꯕꯁꯦ ꯃꯁꯤ ꯑꯍꯥꯟꯕ ꯅꯨꯃꯤꯠꯇꯨꯗꯒꯤ ꯁꯦꯟꯇꯔꯅ ꯊꯥꯖꯤꯜꯂꯛꯈꯤꯕ, ꯀꯩꯅꯣ ꯇꯧꯈ꯭ꯔꯤꯕ ꯁꯦꯀꯨꯔꯤꯇꯤ ꯐꯣꯔꯁ ꯃꯌꯥꯝ, ꯑꯍꯤꯡ ꯆꯨꯞꯄ ꯄꯣꯔꯛꯈ꯭ꯔꯤꯕ ꯀꯩꯅꯣ ꯃꯌꯥꯝꯁꯦ, ꯁꯦꯀꯨꯔꯤꯇꯤ ꯐꯣꯔꯁꯀꯤ ꯄ꯭ꯂꯦꯟꯗ ꯀꯔꯤꯗ ꯀꯣꯞꯇꯔꯗ ꯄꯣꯔꯛꯈ꯭ꯔꯤꯕ ꯃꯌꯥꯝꯗꯨꯅ ꯑꯗꯨ ꯂꯩꯅ ꯂꯩꯅ, ꯑꯗꯨ ꯄꯨꯁꯜꯂꯛ ꯄꯨꯁꯜꯂꯛꯅ ꯑꯗꯨꯝ ꯊꯥ 5-6 ꯃꯩ ꯆꯥꯛꯄ ꯁꯨꯡꯂꯦꯞ ꯂꯦꯞꯅꯗꯕ, ꯅꯣꯡꯃꯩ ꯀꯥꯞꯄ ꯁꯨꯡꯂꯦꯞ ꯂꯦꯞꯅꯍꯟꯈꯤꯗ꯭ꯔꯕ ꯃꯇꯝꯗꯨꯗ ꯑꯩꯈꯣꯏꯅ ꯀꯔꯤꯅꯣꯕ ꯈꯟꯗꯣꯏꯁꯦ? ꯒꯚꯔꯟꯃꯦꯟ ꯑꯣꯐ ꯃꯅꯤꯄꯨꯔꯗ, ꯑꯣꯔ ꯐꯣꯔ ꯗꯦꯠ ꯃꯦꯇꯔ, ꯃꯅꯤꯄꯨꯔꯗ ꯍꯧꯖꯤꯛ ꯍꯥꯏꯔꯤꯁꯤꯗꯤ ꯀꯩꯅꯣꯁꯦ, ꯂꯣꯖꯤꯛꯇ ꯑꯃꯈꯛ ꯍꯥꯏ, ꯄꯣꯚꯔꯇꯤꯁꯦ ꯀꯅꯥꯕꯨ ꯀꯧꯒꯦ ꯍꯥꯏꯕꯗ ꯄꯩꯁꯥ ꯄꯥꯏꯗꯕ ꯃꯤꯁꯦ ꯄꯣꯚꯔꯇꯤꯒꯤ ꯃꯈꯥꯗ ꯂꯩꯕ ꯀꯧꯏꯅ ꯍꯥꯏꯗꯣ, ꯑꯅꯤꯗꯣ ꯑꯗꯨꯝ ꯍꯟꯖꯟꯅꯔꯒ ꯑꯗꯨꯝ ꯂꯩꯕ ꯂꯩꯗꯅ꯫ ꯍꯧꯖꯤꯛ ꯂꯥꯛꯏꯕ ꯄꯣꯠꯁꯤꯗꯤ ꯁꯥꯟꯇꯤꯁꯦ ꯀꯅꯥꯅ ꯂꯥꯛꯍꯟꯗꯕꯅꯣ? ꯏꯔꯥꯡꯁꯦ ꯀꯅꯥꯅ ꯊꯣꯛꯍꯟꯕꯅꯣ? ꯀꯃꯥꯏꯅ ꯊꯣꯛꯂꯛꯄꯅꯣ ꯍꯥꯏꯗꯨꯗꯤ ꯂꯣꯡ ꯇꯥꯔꯝ ꯑꯃꯗꯤ ꯁꯣꯔꯠ ꯇꯥꯔꯝ ꯀꯣꯖꯦꯁ ꯃꯌꯥꯝ ꯑꯃ ꯂꯩꯈ꯭ꯔꯦ꯫ ꯂꯣꯡ ꯇꯥꯔꯝꯗꯨꯗꯁꯨ ꯒꯚꯔꯟꯃꯦꯟ ꯑꯣꯐ ꯏꯟꯗꯤꯌꯥꯒꯤ ꯄꯣꯠꯇ ꯂꯩꯔꯤꯅꯦ ꯍꯥꯏꯕ꯫ ꯌꯦꯁ꯫ ꯁꯦ, ꯐꯣꯔ ꯑꯦꯛꯖꯥꯝꯄꯜ, ꯃꯅꯤꯄꯨꯔꯅ ꯚꯥꯔꯠꯇ ꯄꯨꯟꯕ ꯃꯇꯝꯗ, ꯑꯦ ꯂꯤꯇꯜ ꯕꯤꯠ ꯃꯦꯗꯤꯌꯝ ꯔꯦꯟꯖꯒꯤ ꯈꯨꯗꯝ ꯑꯝꯇ ꯄꯤꯖꯒꯦꯕ꯫ ꯃꯅꯤꯄꯨꯔꯅ ꯚꯥꯔꯠꯇ ꯄꯨꯜꯂꯦ, ꯆꯥꯎꯈꯠꯂꯗꯕꯅꯤ, ꯗꯦꯃꯣꯀ꯭ꯔꯦꯇꯤꯛ ꯑꯣꯏꯕ ꯂꯩꯕꯥꯛ ꯑꯃꯗ ꯑꯩꯈꯣꯏ ꯄꯨꯜꯂꯗꯕꯅꯤ, ꯑꯩꯈꯣꯏ ꯅꯤꯡꯊꯧ ꯄꯥꯟꯕ ꯐ꯭ꯌꯨꯗꯦꯜ ꯁꯣꯁꯥꯏꯇꯤꯗꯣ ꯑꯩꯈꯣꯏ ꯄꯥꯝꯗꯦ, ꯆꯨꯔꯆꯥꯟ ꯃꯍꯥꯔꯥꯖꯅ ꯇꯧꯈ꯭ꯔꯤꯕ ꯑꯦꯇ꯭ꯔꯣꯁꯤꯇꯤꯗꯣ ꯑꯩꯈꯣꯏ ꯌꯥꯅꯤꯡꯗꯦ, ꯕ꯭ꯔꯤꯇꯤꯁꯅ ꯀꯩꯅꯣ ꯇꯧꯈ꯭ꯔꯤꯕ, ꯅꯩꯍꯠꯈꯤꯕꯗꯣ ꯑꯩꯈꯣꯏ ꯌꯥꯅꯤꯡꯗꯦ, ꯗꯤꯌꯔꯐꯣꯔ ꯑꯩꯈꯣꯏ ꯗꯦꯃꯣꯀ꯭ꯔꯦꯇꯤꯛ ꯀꯟꯇ꯭ꯔꯤ ꯑꯃꯗ ꯑꯩꯈꯣꯏ ꯌꯥꯎꯔꯒꯅꯤ ꯍꯥꯏꯗꯅ ꯔꯤꯄꯕ꯭ꯂꯤꯛ ꯏꯟꯗꯤꯌꯥꯗꯨꯗ ꯌꯥꯎꯖꯒꯦ ꯍꯥꯏꯗꯅ ꯌꯥꯎꯔꯦ꯫ ꯃꯗꯨ ꯀꯅꯥꯅ, ꯈꯔꯅ ꯑꯦꯅꯦꯛꯁꯦꯁꯟꯅꯤ ꯍꯥꯏ, ꯈꯔꯅ ꯁꯤꯂꯣꯡ ꯑꯦꯀꯣꯔꯗꯇ ꯅꯝꯐꯨꯗ ꯁꯣꯏ ꯇꯧꯕꯅꯤ ꯍꯥꯏ, ꯑꯗꯨ ꯂꯣꯏ ꯇꯣꯛꯑꯁꯤ꯫ There was certain voices, ꯀꯩꯅꯣ, ꯃꯔꯖ ꯇꯧꯅꯤꯡꯉꯤ ꯍꯥꯏꯕꯒꯤ ꯚꯣꯏꯁ ꯈꯔꯗꯤ ꯂꯩꯈꯤꯗꯅ꯫ ꯕꯠ 2049ꯒꯤ ꯑꯥꯏ ꯃꯤꯟ, ꯁꯣꯔꯤ, 1949ꯒꯤ 15 ꯑꯣꯛꯇꯣꯕꯔꯗ ꯃꯅꯤꯄꯨꯔꯁꯦ ꯚꯥꯔꯠꯇ ꯄꯨꯜꯂꯦ ꯍꯥꯏꯕꯒꯤ, ꯄꯨꯜꯂꯦ, ꯃꯗꯨ ꯑꯦꯟꯐꯣꯔꯁ ꯇꯧꯔꯦ꯫ ꯃꯗꯨꯒꯤ ꯈ꯭ꯋꯥꯏꯗꯒꯤ ꯏꯍꯥꯟ ꯍꯥꯟꯕ ꯒꯚꯔꯟꯃꯦꯟ ꯑꯣꯐ ꯏꯟꯗꯤꯌꯥꯅ ꯊꯣꯛꯄ ꯑꯣꯔꯗꯔ ꯑꯁꯦ, ꯃꯁꯤꯗ ꯍꯥꯏꯔꯤꯁꯦ, ꯅꯈꯣꯏꯒꯤ ꯍꯥꯟꯅ ꯂꯩꯔꯝꯕ ꯀꯟꯁꯇꯤꯇ꯭ꯌꯨꯁꯟꯒꯤ ꯃꯈꯥꯗ ꯂꯤꯡꯈꯠꯂꯤꯕ ꯁꯔꯀꯥꯔ ꯑꯗꯣ ꯎꯊꯥꯏꯔꯦ ꯍꯥꯏꯕꯅꯦꯕ꯫ ꯎꯊꯥꯏꯕꯒꯤ, ꯃꯅꯤꯄꯨꯔ ꯎꯊꯥꯏꯕꯒꯤ, ꯑꯗꯨꯒ ꯄꯥꯔꯠ ꯁꯤꯗ ꯊꯝꯕꯒꯤ ꯑꯣꯔꯗꯔꯁꯤꯅ ꯏꯟꯗꯤꯌꯥꯒꯤ ꯈ꯭ꯋꯥꯏꯗꯒꯤ ꯏꯍꯥꯟ ꯍꯥꯟꯕ ꯃꯅꯤꯄꯨꯔꯒ ꯃꯔꯤ ꯂꯩꯅꯕ ꯑꯣꯔꯗꯔꯅꯦ꯫ ꯑꯦꯟ ꯄꯥꯔꯠ ꯁꯤꯗ ꯊꯝꯃꯦ꯫ Then 1972 ꯐꯥꯎꯕꯁꯤꯗ 5 ꯌꯔꯁ ꯄ꯭ꯂꯥꯟꯁꯦ ꯃꯔꯤ ꯅꯥꯟꯊꯣꯛꯈ꯭ꯔꯕꯅꯦ꯫ ꯃꯗꯨꯒꯤ ꯃꯔꯤ ꯅꯥꯟꯊꯣꯛꯈꯤꯕ ꯃꯇꯝꯁꯤꯗ ꯑꯩꯈꯣꯏꯒꯤ ꯀꯣꯂꯣꯅꯤꯌꯦꯜ ꯄꯦꯔꯣꯗꯇꯒꯤ ꯁꯥꯒꯠꯂꯛꯀꯗꯧꯔꯤꯕ ꯏꯟꯗꯤꯌꯥꯗꯨꯗ ꯀꯣꯂꯣꯅꯤꯌꯦꯜ ꯄꯦꯔꯤꯌꯗꯇꯨꯗ ꯀꯥꯏꯔꯝꯃꯤꯕ, ꯊꯨꯒꯥꯏꯔꯝꯃꯤꯕ social fabric, cultural fabric, political fabric ꯃꯌꯥꯝꯁꯤꯡ ꯑꯁꯦ ꯑꯩꯈꯣꯏꯅ ꯇꯥꯁꯤꯟꯒꯗꯕ ꯃꯇꯝ ꯑꯗꯨꯗ ꯄꯥꯔꯠ ꯁꯤꯗ ꯆꯤꯐ ꯀꯃꯤꯁꯅꯔ ꯃꯈꯥꯗ ꯑꯩꯈꯣꯏꯁꯤ ꯂꯩꯔꯤ ꯅꯠꯇ꯭ꯔꯥꯕ? ꯑꯗꯨꯅ ꯑꯩꯈꯣꯏꯁꯤ ꯀꯩꯅꯣ, ꯑꯩꯈꯣꯏꯒꯤ ꯃꯅꯤꯄꯨꯔꯒꯤ ꯑꯣꯏꯕ ꯄꯣꯂꯤꯇꯤꯀꯦꯜ ꯁꯦꯟꯇꯔ ꯑꯃ ꯂꯩꯇ꯭ꯔꯦꯕ꯫ ꯍꯥꯏꯔꯤꯕ ꯁꯦꯟꯇꯔ ꯑꯃ ꯂꯩꯔꯝꯃꯤꯕ ꯁꯦꯟꯇꯔꯁꯦ ꯗꯤꯜꯂꯤꯗ ꯍꯣꯡꯈ꯭ꯔꯦ꯫ ꯑꯗꯨꯒ ꯗꯤꯜꯂꯤꯅ ꯆꯤꯐ ꯀꯃꯤꯁꯅꯔ ꯑꯃ ꯆꯠꯅꯤꯡꯗ ꯆꯠꯅꯤꯡꯗꯅ ꯂꯥꯛꯄ ꯃꯤ ꯃꯌꯥꯝ ꯑꯃꯅ ꯃꯅꯤꯄꯨꯔꯁꯤꯗ ꯀꯩꯅꯣ ꯇꯧꯕꯅꯤꯅ ꯑꯩꯈꯣꯏꯗ 5 ꯌꯔ ꯄ꯭ꯂꯥꯟꯁꯦ ꯃꯔꯤ ꯅꯥꯟꯊꯣꯛꯈ꯭ꯔꯕꯅꯦ꯫ ꯑꯗꯨꯒ 1972ꯗ ꯁ꯭ꯇꯦꯠꯍꯨꯗ ꯐꯪꯉꯦ ꯍꯥꯏꯕ ꯃꯇꯝꯗꯗꯤ ꯔꯦꯁꯇ꯭ꯔꯤꯛꯇꯦꯗ ꯑꯣꯏꯕ ꯁ꯭ꯇꯦꯠꯍꯨꯗ ꯑꯃ ꯑꯩꯈꯣꯏꯗ ꯄꯤꯔꯦꯕ꯫ 371C ꯍꯥꯏꯕꯁꯦ ꯐꯨꯜ ꯁ꯭ꯇꯦꯠꯍꯨꯗ ꯅꯠꯇꯦ ꯍꯥꯏꯕꯒꯤ ꯄꯣꯠ ꯑꯃꯅꯦꯕ꯫ ꯑꯩꯈꯣꯏꯒꯤ ꯐꯨꯜ ꯐ꯭ꯂꯦꯖꯦꯗ ꯑꯣꯏꯕ ꯁ꯭ꯇꯦꯠ ꯑꯃꯒꯤ ꯌꯥꯝꯅ ꯃꯇꯤꯡ ꯂꯩꯕ ꯂꯦꯖꯤꯁꯂꯦꯇꯤꯚ ꯑꯦꯁꯦꯝꯕ꯭ꯂꯤ ꯑꯃ ꯍꯥꯏꯕꯁꯦ 371Cꯗꯨꯅ ꯀꯛꯑꯒ ꯂꯩꯔꯕꯅꯤꯅ ꯑꯩꯈꯣꯏꯗ ꯐꯨꯜ ꯀꯩꯅꯣꯁꯦ, ꯑꯦꯛꯁꯔꯁꯥꯏꯁꯁꯦ ꯑꯩꯈꯣꯏꯗ ꯇꯧꯕ ꯉꯝꯗ꯭ꯔꯦ ꯍꯥꯏꯕ꯫ ꯗꯤꯌꯔꯕꯥꯏ ꯑꯩꯈꯣꯏꯅ ꯑꯩꯈꯣꯏꯒꯤ ꯃꯅꯨꯡꯗ ꯂꯩꯔꯤꯕ ꯀꯝꯃꯨꯅꯤꯇꯤꯁꯤꯡ, ꯑꯩꯈꯣꯏꯅ ꯑꯩꯈꯣꯏꯒꯤ ꯃꯅꯨꯡꯗ ꯂꯩꯔꯤꯕ ꯀꯩꯅꯣꯁꯤꯡ ꯑꯁꯦ, ꯃꯤ ꯃꯌꯥꯝꯁꯤꯡ ꯑꯁꯦ ꯇꯥꯁꯤꯟꯕ ꯈꯣꯝꯖꯤꯟꯕ ꯑꯃꯗꯤ ꯑꯩꯈꯣꯏ ꯀꯃꯥꯏꯅ ꯆꯥꯎꯈꯠꯀꯗꯒꯦ ꯍꯥꯏꯕꯒꯤ ꯄꯣꯠꯁꯦ ꯉꯁꯤ ꯐꯥꯎꯕ ꯑꯩꯈꯣꯏꯅ ꯂꯦꯞꯄ ꯉꯝꯖꯗꯕꯒꯤ, ꯐ꯭ꯔꯤꯂꯤ ꯂꯦꯞꯄ ꯉꯝꯗꯕꯒꯤ ꯄꯣꯠ ꯈꯔ ꯂꯩꯌꯦꯕ꯫ ꯀꯟꯁꯇꯤꯇ꯭ꯌꯨꯁꯟꯒꯤ ꯅꯪꯒꯤ ꯂꯤꯁ A, B, C, 1, 2, state ꯂꯤꯁ ꯑꯗꯨ ꯑꯗꯥ ꯍꯥꯏꯅ ꯐꯅꯌꯥꯝ ꯍꯥꯏꯕꯩ ꯋꯥꯅꯤ꯫ ꯍꯥꯏꯔꯤꯕ ꯂꯤꯁ ꯃꯌꯥꯝꯁꯤꯡ ꯑꯗꯣ ꯐꯅ ꯌꯥꯝꯅ 371Cꯁꯤꯗ ꯔꯦꯁꯇ꯭ꯔꯤꯛ ꯇꯧꯋꯦ ꯍꯥꯏꯕ꯫ ꯑꯁꯨꯃꯥꯏꯅ ꯑꯩꯈꯣꯏꯗ ꯂꯣꯡ, ꯑꯁꯥꯡꯕ ꯑꯩꯈꯣꯏꯗ ꯗꯤꯄ꯭ꯔꯥꯏꯚ ꯇꯧꯔꯛꯄꯒꯤ ꯄꯣꯠ ꯑꯃ ꯑꯩꯈꯣꯏꯅ ꯎꯏ꯫ ꯑꯁꯤꯅ ꯈꯤꯇꯪ ꯃꯤꯗꯜ ꯔꯦꯟꯖꯒꯤ ꯑꯩꯈꯣꯏꯗ ꯊꯣꯛꯍꯟꯕ ꯄꯣꯠꯅꯤ꯫ ꯏꯃꯤꯗꯤꯌꯦꯠꯂꯤ ꯌꯦꯡꯕꯤꯌꯨ, ꯁꯥꯟꯇꯤ ꯄꯣꯔꯛꯅꯕ ꯍꯣꯠꯅꯕꯗ ꯕꯐꯔ ꯖꯣꯟ ꯁꯦꯝꯃꯦꯅ ꯍꯥꯏꯔꯤꯁꯦ꯫ ꯃꯅꯤꯄꯨꯔꯒꯤ ꯆꯤꯐ ꯃꯤꯅꯤꯁꯇꯔꯁꯤ ꯗꯤꯜꯂꯤ ꯆꯠꯂꯨꯔꯒ ꯃꯥꯅ ꯍꯜꯂꯛꯄ ꯃꯇꯝꯗ ꯏꯟꯗꯤꯌꯥꯅ ꯆꯤꯡꯈꯣꯏ ꯂꯧꯔꯅꯤ, ꯌꯦꯡꯁꯤꯜꯂꯅꯤ, ꯑꯗꯨꯒ ꯇꯝꯄꯥꯛꯅ ꯑꯩꯉꯣꯟꯗ ꯁꯤꯟꯅꯔꯛꯑꯦꯅ ꯍꯥꯏꯕꯒꯤ ꯄꯣꯠꯁꯤꯗꯤ ꯁꯦꯝ ꯊꯤꯡꯗꯨꯗꯤ ꯆꯨꯔꯆꯥꯟ ꯃꯍꯥꯔꯥꯖ ꯃꯇꯝꯗ ꯆꯤꯡꯈꯣꯏꯅ ꯄꯣꯂꯤꯇꯤꯀꯦꯜ ꯑꯦꯖꯦꯟꯠꯅ ꯄꯥꯏꯔꯒ ꯇꯝꯄꯥꯛꯅ ꯆꯨꯔꯆꯥꯟ ꯃꯍꯥꯔꯥꯖꯅ ꯄꯥꯏꯕꯗꯨꯒꯤ ꯋꯥꯅꯦꯕ꯫ ꯑꯣꯀꯦ꯫ ꯃꯗꯨꯗ ꯆꯤꯐ ꯃꯤꯅꯤꯁꯇꯔꯗꯨ ꯕꯔꯕ ꯕꯔꯕ ꯂꯥꯛꯑꯒ ꯌꯥꯝ ꯂꯥꯏꯅ ꯀꯩꯅꯣ ꯑꯦꯌꯥꯔꯄꯣꯔꯠꯇ ꯍꯥꯏꯔꯒ ꯀꯣꯟꯅ, "ꯑꯦ, ꯑꯗꯨꯗꯤ ꯅꯠꯂꯝꯗ꯭ꯔꯦꯅ" ꯑꯃꯨꯛ ꯃꯥꯅ ꯁꯦꯝꯗꯣꯛꯄ ꯂꯥꯛꯅꯕꯗꯣ, ꯗꯦꯠ ꯚꯦꯔꯤ ꯕꯐꯔ ꯖꯣꯟꯁꯦ ꯁꯦꯀꯨꯔꯤꯇꯤꯒꯤ ꯀꯣꯏꯁꯟꯗ ꯅꯠꯇꯦꯕ꯫ ꯕꯐꯔ ꯖꯣꯟꯁꯤꯒꯤ ꯄꯣꯂꯤꯇꯤꯀꯦꯜ ꯏꯝꯄ꯭ꯂꯤꯀꯦꯁꯟ ꯑꯃ ꯂꯩ, ꯕꯐꯔ ꯖꯣꯟꯁꯤꯒꯤ ꯄꯣꯂꯤꯇꯤꯀꯦꯜ ꯀꯟꯁꯤꯌꯁꯅꯦꯁꯀ ꯁꯝꯅꯕ ꯄꯣꯠ ꯈꯔ ꯂꯩꯌꯦꯕ꯫ ꯃꯗꯨꯗꯤ ꯀꯔꯤꯅꯣ ꯍꯥꯏ ꯃꯇꯝꯗ, ꯕꯐꯔ ꯖꯣꯟꯗꯨꯒꯤ ꯂꯥꯏꯟꯗꯣ ꯏꯊꯅꯤꯛ ꯂꯥꯏꯟ ꯑꯣꯏꯅ ꯄꯣꯂꯤꯇꯤꯀꯦꯜꯂꯤ ꯗꯤꯐꯥꯏꯟ ꯇꯧꯋꯦꯕ꯫ ꯑꯣꯀꯦ꯫ ꯃꯗꯨꯒꯤ ꯄꯣꯠꯁꯤꯡ ꯑꯁꯦ, ꯁꯤ ꯃꯌꯥꯝꯁꯤꯡꯁꯤ ꯌꯦꯡꯉꯀꯥꯟꯗ ꯑꯩꯈꯣꯏꯅ ꯀꯩꯅꯣꯒꯤ IDPꯒꯤ ꯅꯠꯇ꯭ꯔꯒꯅ ꯏꯄꯤꯁꯣꯗ ꯑꯃꯒꯤ ꯀꯔꯤꯒꯤ ꯋꯥ ꯅꯠꯇꯕ, ꯒꯚꯔꯟꯃꯦꯟꯠ ꯑꯣꯐ ꯏꯟꯗꯤꯌꯥꯁꯦ ꯌꯦꯡꯉꯨ, ꯀꯩꯅꯣꯗ, ꯃꯅꯤꯄꯨꯔꯒꯤꯗꯃꯛꯇ ꯅꯨꯡꯁꯤ, ꯒꯚꯔꯟꯃꯦꯟꯠ ꯑꯣꯐ ꯏꯟꯗꯤꯌꯥꯅ ꯃꯅꯤꯄꯨꯔꯒꯤꯗꯃꯛꯇ ꯀꯩꯅꯣ ꯇꯧꯋꯦꯅ ꯍꯥꯏꯕꯁꯦ ꯎꯠꯅꯕ ꯍꯣꯠꯅꯕꯗ, ꯑꯩꯅ ꯎꯖꯕꯗ, ꯅ꯭ꯌꯨꯁꯄꯦꯄꯔ ꯈꯔꯗ ꯃꯥꯒꯤ ꯁ꯭ꯄꯤꯆꯇ ꯃꯅꯤꯄꯨꯔ ꯍꯥꯏꯕ ꯋꯥꯍꯩ 36 ꯌꯥꯎꯈꯤ, ꯁꯥꯟꯇꯤ ꯍꯥꯏꯕ ꯋꯥꯍꯩ 100 ꯌꯥꯎꯏ, ꯁꯥꯟꯇꯤ ꯑꯦꯟ ꯑꯗꯨ ꯑꯣꯏꯅ ꯋꯥꯍꯩ ꯃꯁꯤꯡ ꯊꯤ ꯂꯩꯔꯦꯕ꯫ ꯀꯣꯏꯁꯟꯗꯤ ꯃꯥꯅ ꯉꯥꯡꯉꯤꯕ ꯄꯣꯠꯇꯨ ꯅꯠꯇꯦꯕ, ꯁꯨꯡꯉꯥꯡ ꯉꯥꯡꯉꯝꯗ꯭ꯔꯁꯨ ꯌꯥꯏꯑꯕ ꯄꯕ꯭ꯂꯤꯛ ꯃꯤꯇꯤꯡꯗꯗꯤ꯫ ꯂꯥꯛꯑꯀꯥꯟꯗ ꯁꯤꯗꯩꯁꯤꯗ ꯁꯦꯀꯨꯔꯤꯇꯤ ꯃꯌꯥꯝꯒ ꯄꯨꯜꯂꯒ ꯑꯩꯈꯣꯏ ꯈꯪꯍꯜꯂꯁꯨ ꯈꯪꯍꯟꯗ꯭ꯔꯁꯨ ꯁꯦꯀꯨꯔꯤꯇꯤꯁꯤꯡꯒ ꯐꯝꯃꯤꯟꯅꯔꯒ ꯁꯤꯗ ꯂꯩꯔꯤꯕ ꯁꯦꯀꯨꯔꯤꯇꯤ ꯄ꯭ꯔꯣꯕ꯭ꯂꯦꯝꯁꯤꯡꯁꯦ ꯀꯔꯤ ꯀꯔꯤꯅꯣ, ꯄꯣꯂꯤꯇꯤꯀꯦꯜ ꯏꯁꯨꯁꯦ ꯀꯔꯤ ꯀꯔꯤꯅꯣ, ꯃꯇꯥꯡꯁꯤꯗ ꯑꯩꯈꯣꯏ ꯄꯣꯄꯨꯂꯔ ꯒꯚꯔꯟꯃꯦꯟꯠ ꯊꯝꯕꯅ ꯐꯔꯕ꯭ꯔꯥ, ꯊꯝꯗꯕꯅ ꯐꯔꯤꯕ꯭ꯔꯥ, ꯃꯗꯨꯁꯨ ꯄ꯭ꯂꯥꯟ ꯇꯧꯕ ꯑꯃ ꯆꯪꯉꯤꯗꯅ꯫ ꯑꯗꯨꯒꯤ ꯄꯣꯠꯁꯦ, ꯀꯩꯅꯣ, ꯎꯅꯐꯝ ꯊꯣꯛꯄ ꯃꯤꯁꯤꯡꯒ ꯎꯅꯗꯕꯒꯤ ꯄꯣꯠ ꯑꯃ ꯑꯩꯈꯣꯏꯅ ꯎꯔꯤꯕꯁꯦ, that is the problem.